ꯈꯨꯔꯨꯝꯖꯔꯤ prostate enlargement prostate ꯍꯥꯏꯕ gland ꯑꯁꯤ ꯅꯨꯄꯥ ꯈꯛꯇꯪꯗ ꯌꯥꯎꯕ glandꯅꯤ ꯃꯁꯤꯅ ꯆꯥꯎꯊꯣꯔꯛꯄ ꯇꯥꯔꯒꯗꯤ ꯃꯄꯥꯟ ꯊꯣꯛꯄ ꯏꯁꯤꯡ ꯆꯠꯄ ꯃꯇꯝꯗ ꯅꯨꯡꯉꯥꯏꯇꯕ ꯃꯌꯥꯝꯅ ꯊꯦꯡꯅꯕꯤꯔꯝꯒꯅꯤ ꯑꯗꯨꯅ ꯉꯁꯤꯒꯤ ꯑꯣꯏꯅꯗꯤ ꯑꯅꯥꯕ ꯑꯁꯤꯗ ꯀꯥꯟꯅꯕ ꯌꯣꯒꯥꯒꯤ ꯄ꯭ꯔꯦꯛꯇꯤꯁ ꯈꯔ ꯑꯍꯥꯟꯕꯗ butterfly ꯈꯣꯡꯄꯥꯛ ꯑꯅꯤꯁꯤ join ꯇꯧꯕꯤꯔꯣ ꯉꯝꯃꯒꯗꯤ ꯈꯨꯅꯤꯡꯁꯤ ꯍꯛꯆꯥꯡꯂꯣꯝꯗ ꯈꯤꯇꯪ ꯏꯟꯁꯤꯟꯕꯤꯔꯛꯎ ꯉꯝꯗ꯭ꯔꯒꯅ ꯃꯥꯡꯂꯣꯝꯗ ꯑꯗꯨꯝ ꯊꯝꯃꯁꯨ ꯌꯥꯏ ꯈꯨꯠꯁꯥꯁꯤꯡꯁꯤꯅ interlock ꯇꯧꯔꯒ ꯈꯣꯡꯁꯤ ꯁꯨꯃꯥꯏꯅ ꯄꯥꯏꯕꯤꯔꯣ ꯌꯥꯡꯂꯦꯟ ꯇꯤꯡꯅ ꯐꯝꯃꯒ ꯈꯨꯁꯤ ꯃꯊꯛ ꯃꯈꯥ ꯇꯞꯅ ꯅꯣꯝꯕꯤꯌꯨ ꯉꯝꯃꯒꯅ ꯏꯁꯥꯒꯤ ꯁ꯭ꯄꯤꯗꯁꯤ ꯑꯗꯨꯝ ꯊꯨꯖꯟꯕ ꯌꯥꯏ ꯃꯁꯤꯡꯁꯤꯗꯤ ꯏꯁꯥꯅ ꯉꯝꯃꯤꯈꯩ ꯑꯗꯨꯝ ꯇꯧꯕꯤꯌꯨ ꯁꯨꯃꯥꯏꯅ ꯔꯥꯎꯟ ꯈꯔ ꯇꯧꯔꯕ ꯃꯇꯨꯡꯗ ꯑꯩꯈꯣꯏꯒꯤ ꯍꯤꯞ ꯖꯣꯏꯟꯁꯤ ꯈꯤꯇꯪ ꯑꯣꯄꯟ ꯑꯣꯏꯅꯕ ꯍꯥꯏꯕꯗꯤ ꯍꯥꯡꯗꯣꯛꯅꯕ ꯈꯨꯕꯥꯛ ꯑꯅꯤꯁꯤꯅ ꯈꯨꯁꯤ ꯅꯥꯀꯟ ꯅꯥꯀꯟꯗ ꯅꯝꯊꯕꯤꯔꯣ ꯄꯣꯖꯤꯁꯟ ꯑꯁꯤꯗ ꯁꯦꯀꯦꯟ 5 ꯅꯠꯇ꯭ꯔꯒ 10 ꯑꯗꯨꯗꯒꯤ ꯍꯦꯟꯅ ꯃꯦꯟꯇꯦꯟ ꯇꯧꯒꯦ ꯍꯥꯏꯔꯁꯨ ꯌꯥꯏ ꯉꯥꯏꯍꯥꯛꯇꯪ ꯂꯩꯕꯤꯌꯨ ꯑꯗꯨꯒꯤ ꯃꯊꯪꯗ ꯈꯨ ꯑꯅꯤꯁꯤ ꯖꯣꯏꯟ ꯇꯧꯔꯒ ꯁꯨꯃꯥꯏꯅ ꯉꯥꯏꯍꯥꯛꯇꯪ ꯐꯝꯕꯤꯌꯨ ꯁꯦꯀꯦꯟ 5-10 ꯃꯊꯪꯗꯅ ꯈꯨ ꯑꯅꯤꯁꯤ ꯌꯥꯔꯤꯃꯈꯩ ꯐꯥꯛꯇꯣꯛꯄꯤꯔꯣ ꯈꯨꯠ ꯑꯅꯤꯁꯤꯅ ꯏꯟꯊꯣꯛꯑꯒ ꯑꯗꯨꯒ ꯅꯃꯁꯀꯥꯔ ꯃꯨꯗ꯭ꯔꯗ ꯄꯣꯖꯤꯁꯟ ꯑꯁꯤꯗ ꯁꯦꯀꯦꯟ 5-10 ꯂꯩꯕꯤꯌꯨ ꯁꯤꯅ ꯑꯍꯥꯟꯕ ꯄ꯭ꯔꯦꯛꯇꯤꯁ ꯑꯣꯏꯔꯦ ꯕꯇꯔꯐ꯭ꯂꯥꯏꯁꯤ ꯈꯣꯡ ꯑꯅꯤꯃꯛ ꯃꯇꯝ ꯑꯃꯠꯇꯗ ꯇꯧꯕ ꯉꯝꯗ꯭ꯔꯒꯗꯤ ꯅꯥꯝꯃ ꯇꯧꯕ ꯌꯥꯏ ꯁꯨꯃꯥꯏꯅ ꯈꯣꯡ ꯑꯃꯒꯤ ꯈꯣꯡꯄꯥꯛꯁꯦ ꯑꯇꯣꯞꯄ ꯈꯣꯡꯒꯤ ꯐꯩꯒꯟꯗ ꯊꯝꯕꯤꯔꯣ ꯑꯗꯨꯒ ꯇꯞꯅ ꯇꯞꯅ ꯈꯨ ꯑꯅꯤꯁꯤ ꯅꯣꯝꯕꯤꯌꯨ ꯉꯝꯃꯒꯅ ꯊꯨꯅ ꯇꯧꯕꯤꯌꯨ ꯆꯞ ꯃꯥꯟꯅꯩ ꯃꯁꯤꯡꯁꯤꯗꯤ ꯏꯁꯥꯅ ꯉꯝꯃꯤꯈꯩ ꯑꯗꯨꯝ ꯇꯧꯕꯤꯔꯣ ꯑꯗꯨꯒ ꯔꯥꯎꯟ ꯈꯔ ꯇꯧꯔꯕ ꯃꯇꯨꯡꯗ ꯈꯨꯠꯁꯤꯅ ꯈꯨꯁꯤ ꯁꯨꯃꯥꯏꯅ ꯅꯝꯊꯕꯤꯔꯣ ꯑꯗꯨꯒ ꯉꯥꯏꯍꯥꯛꯇꯪ ꯂꯩꯕꯤꯌꯨ ꯁꯤ ꯂꯣꯏꯔꯒ ꯐꯩꯒꯟꯁꯤ ꯊꯕꯥꯛꯀ ꯊꯦꯡꯕ ꯉꯝꯅꯕ ꯄꯨꯈꯠꯄꯤꯔꯣ ꯑꯗꯨꯒ ꯉꯥꯏꯍꯥꯛꯇꯪ ꯂꯩꯕꯤꯔꯣ ꯈꯣꯡ ꯅꯥꯝꯃꯒꯤ ꯂꯣꯏꯔꯒ ꯑꯇꯣꯞꯄ ꯈꯣꯡꯒꯤꯁꯨ ꯆꯞ ꯃꯥꯟꯅꯅ ꯇꯧꯕꯤꯌꯨ ꯑꯗꯨꯒ ꯈꯣꯡꯄꯥꯛꯁꯤ ꯐꯩꯒꯟꯒꯤ ꯃꯊꯛꯇ ꯊꯝꯃꯒ ꯇꯧꯕ ꯅꯨꯡꯉꯥꯏꯇ꯭ꯔꯒꯅ ꯁꯨꯃꯥꯏꯅ ꯈꯣꯡꯁꯤ ꯃꯈꯥꯗ ꯊꯝꯃꯒ ꯑꯗꯨꯝ ꯇꯧꯔꯁꯨ ꯌꯥꯏ ꯆꯞ ꯃꯥꯟꯅꯩ ꯇꯞꯄ ꯊꯨꯕ ꯏꯁꯥꯒꯤ ꯑꯄꯥꯝꯕꯅꯤ ꯔꯥꯎꯟ ꯈꯔ ꯇꯧꯔꯕ ꯃꯇꯨꯡꯗ ꯈꯨꯕꯥꯛꯁꯤꯅ ꯈꯨꯁꯤ ꯅꯝꯊꯔꯒ ꯉꯥꯏꯍꯥꯛꯇꯪ ꯂꯩꯕꯤꯌꯨ ꯑꯗꯨꯒꯤ ꯃꯇꯨꯡꯗ ꯐꯩꯒꯟꯁꯤ ꯊꯕꯥꯛꯀ ꯊꯦꯡꯕ ꯉꯝꯅꯕ ꯄꯨꯈꯠꯄꯤꯔꯛꯑꯣ ꯈꯣꯡꯄꯥꯛꯁꯤ ꯆꯨꯝꯅ ꯊꯝꯒꯅꯤ ꯉꯝꯃꯒꯗꯤ ꯉꯥꯏꯍꯥꯛ ꯂꯩꯔꯕ ꯃꯇꯨꯡꯗ ꯈꯣꯡꯁꯤ ꯔꯤꯂꯤꯁ ꯇꯧꯕꯤꯔꯣ ꯆꯞ ꯃꯥꯟꯅꯅ ꯑꯇꯣꯞꯄ ꯈꯣꯡꯒꯤꯁꯨ ꯇꯧꯕꯤꯌꯨ ꯃꯊꯪꯒꯤ ꯄ꯭ꯔꯦꯛꯇꯤꯁꯇꯅ ꯈꯣꯡꯅꯝ ꯑꯃꯗꯤ ꯈꯨꯒꯤ ꯃꯈꯥꯗ ꯈꯨꯠꯁꯤꯅ ꯁꯨꯃꯥꯏꯅ ꯄꯥꯏꯔꯒ ꯈꯣꯡꯁꯤ ꯏꯟ ꯑꯦꯟ ꯑꯥꯎꯠ ꯁꯨꯃꯥꯏꯅ ꯃꯨꯚ ꯇꯧꯕꯤꯌꯨ ꯃꯁꯤꯡꯁꯤꯗꯤ ꯏꯁꯥꯅ ꯉꯝꯃꯤꯈꯩ ꯍꯥꯏꯕꯗꯤ ꯔꯥꯎꯟ 5, 10, 15, 20 ꯑꯗꯨ ꯐꯥꯎꯕ ꯑꯗꯨꯝ ꯇꯧꯕ ꯌꯥꯏ ꯈꯣꯡ ꯅꯥꯝꯃꯒꯤ ꯂꯣꯏꯔꯒ ꯆꯞ ꯃꯥꯟꯅꯅ ꯑꯇꯣꯞꯄ ꯈꯣꯡꯒꯤꯁꯨ ꯇꯧꯕꯤꯌꯨ ꯃꯊꯪꯒꯤ ꯄ꯭ꯔꯦꯛꯇꯤꯁꯇꯅ ꯅꯤꯡꯒꯥꯡ ꯐꯝꯕ ꯉꯝꯃꯒꯗꯤ ꯁꯨꯃꯥꯏꯅ ꯅꯤꯡꯒꯥꯡ ꯐꯝꯕꯤꯌꯨ ꯈꯣꯡꯁꯤ ꯌꯥꯔꯤꯃꯈꯩ ꯐꯥꯛꯇꯣꯛꯄꯤꯌු ꯑꯗꯨꯒ ꯅꯃꯁꯀꯥꯔ ꯃꯨꯗ꯭ꯔꯗ ꯁꯦꯀꯦꯟ 5ꯗꯒꯤꯅ 10 ꯐꯥꯎꯕ ꯂꯩꯕꯤꯌꯨ ꯁꯨꯃꯥꯏꯅ ꯉꯥꯏꯍꯥꯛ ꯄꯣꯊꯥꯔꯒ ꯔꯥꯎꯟ 2ꯗꯒꯤꯅ 3 ꯐꯥꯎꯕ ꯇꯧꯕ ꯌꯥꯏ ꯄꯣꯖꯤꯁꯟ ꯑꯁꯤꯗ ꯋꯥꯔꯒꯅ ꯁꯤꯒꯨꯝꯕ ꯕ꯭ꯂꯣꯛ ꯅꯠꯇ꯭ꯔꯒ ꯐꯥꯟ ꯑꯃꯒꯤ ꯃꯇꯦꯡꯅ ꯅꯤꯡꯒꯥꯡ ꯐꯝꯕ ꯉꯝꯅꯕ ꯍꯣꯠꯅꯕꯤꯌꯨ ꯈꯨꯁꯤ ꯌꯥꯔꯤꯃꯈꯩ ꯐꯥꯛꯇꯣꯛꯄꯤꯌꯨ ꯑꯗꯨꯒ ꯅꯃꯁꯀꯥꯔ ꯃꯨꯗ꯭ꯔꯗ ꯁꯦꯀꯦꯟ 5ꯗꯒꯤꯅ 10 ꯐꯥꯎꯕ ꯐꯝꯕꯤꯌꯨ ꯁꯨꯃꯥꯏꯅ ꯔꯥꯎꯟ 2ꯗꯒꯤꯅ 3 ꯐꯥꯎꯕ ꯇꯧꯕ ꯌꯥꯏ ꯄꯣꯖꯤꯁꯟ ꯑꯅꯤꯁꯤꯗ ꯌꯥꯝꯅ ꯋꯥꯔꯒꯗꯤ ꯍꯥꯏꯕꯗꯤ ꯇꯧꯕ ꯉꯝꯗ꯭ꯔꯒꯗꯤ ꯁꯤꯒꯤ ꯅꯤꯡꯒꯥꯡ ꯐꯝꯕꯒꯤ ꯄ꯭ꯔꯦꯛꯇꯤꯁꯁꯤ ꯇꯧꯕꯤꯒꯅꯨ ꯃꯊꯪꯒꯤ ꯄ꯭ꯔꯦꯛꯇꯤꯁꯇ ꯕꯦꯕꯤ ꯄꯣꯁꯇ ꯁ꯭ꯇ꯭ꯔꯦꯆꯤꯡ ꯑꯃ ꯇꯧꯒꯅꯤ ꯑꯍꯥꯟꯕꯗ ꯇꯥꯏꯒꯔ ꯄꯣꯖꯤꯁꯟꯗ ꯂꯥꯛꯄꯤꯔꯣ ꯈꯨꯕꯥꯛ ꯑꯅꯤꯁꯤ ꯃꯥꯡꯂꯣꯝꯗ ꯈꯤꯇꯪ ꯏꯟꯈꯠꯂꯒ ꯊꯝꯕꯤꯌꯨ ꯑꯗꯨꯒ ꯇꯞꯅ ꯊꯕꯥꯛꯁꯤ ꯂꯩꯕꯥꯛꯂꯣꯝꯗ ꯁꯨꯃꯥꯏꯅ ꯁ꯭ꯇ꯭ꯔꯦꯆꯤꯡ ꯄꯤꯔꯒ ꯄꯨꯊꯕꯤꯔꯛꯎ ꯁꯤ ꯐꯥꯎꯕꯗ ꯉꯝꯃꯦ ꯁꯤꯁꯦ ꯁꯦꯀꯦꯟ 5 ꯅꯠꯇ꯭ꯔꯒ 10 ꯂꯩꯕꯤꯔꯣ ꯍꯦꯟꯅ ꯁ꯭ꯇ꯭ꯔꯦꯆꯤꯡ ꯇꯧꯕ ꯄꯥꯝꯃꯒꯗꯤ ꯍꯥꯏꯕꯗꯤ ꯉꯝꯃꯒꯗꯤ ꯊꯕꯥꯛꯁꯤ ꯂꯩꯕꯥꯛꯀ ꯊꯦꯡꯕ ꯉꯝꯅꯕ ꯍꯣꯠꯅꯕꯤꯌꯨ ꯁꯦꯀꯦꯟ 5-10 ꯑꯗꯨꯗꯒꯤ ꯍꯦꯟꯅ ꯂꯩꯒꯦ ꯍꯥꯏꯔꯁꯨ ꯏꯁꯥꯒꯤ ꯑꯄꯥꯝꯕꯅꯤ ꯈꯗꯥꯡꯁꯤ ꯊꯝꯕ ꯅꯨꯡꯉꯥꯏꯇꯦ ꯍꯥꯏꯔꯒꯅ ꯂꯥꯏꯕꯛ ꯊꯝꯒꯦ ꯍꯥꯏꯔꯁꯨ ꯌꯥꯏ ꯍꯥꯏꯕꯗꯤ ꯈꯗꯥꯡ ꯅꯠꯇ꯭ꯔꯒ ꯂꯥꯏꯕꯛ ꯅꯨꯡꯉꯥꯏꯕ ꯄꯥꯔꯠ ꯑꯃ ꯈꯜꯂꯒ ꯊꯝꯕꯤꯔꯣ ꯈꯨꯕꯥꯛ ꯑꯅꯤꯒꯤ ꯃꯇꯦꯡ ꯂꯧꯔꯒ ꯇꯞꯅ ꯍꯧꯒꯠꯄꯤꯔꯛꯑꯣ ꯄꯣꯖꯤꯁꯟ ꯑꯁꯤꯗ ꯈꯨꯗ ꯅꯥꯔꯒꯗꯤ ꯁꯨꯃꯥꯏꯅ ꯀꯨꯁꯟ ꯑꯄꯥꯕ ꯑꯃ ꯅꯠꯇ꯭ꯔꯒꯅ ꯇꯥꯋꯦꯜ ꯊꯨꯞꯄꯒ ꯁꯤꯒꯤ ꯄ꯭ꯔꯦꯛꯇꯤꯁꯁꯦ ꯑꯗꯨꯝ ꯆꯞ ꯃꯥꯟꯅꯅ ꯇꯧꯕ ꯌꯥꯏ
ꯑꯗ ꯈꯨꯗ ꯈꯣꯡꯖꯦꯡꯗ ꯌꯥꯝ ꯀꯥ ꯍꯦꯟꯅ ꯅꯥꯔꯒꯗꯤ ꯃꯁꯤꯒꯤ ꯁ꯭ꯇ꯭ꯔꯦꯆꯤꯡ ꯄ꯭ꯔꯦꯛꯇꯤꯁꯁꯤ ꯇꯧꯕꯤꯒꯅꯨ꯫ ꯁꯨꯃꯥꯏꯅ ꯔꯥꯎꯟ 2-3 ꯃꯦꯛꯁꯤꯃꯝꯗ 5 ꯐꯥꯎꯕ ꯇꯧꯕ ꯌꯥꯏ꯫ ꯆꯞ ꯃꯥꯟꯅꯩ, ꯈꯨꯕꯥꯛ ꯑꯅꯤꯒꯤ ꯃꯇꯦꯡ ꯂꯧꯔꯒ ꯍꯧꯒꯠꯄꯤꯔꯛꯑꯣ꯫ ꯂꯣꯡꯅ ꯍꯤꯞꯄꯒ ꯑꯩꯈꯣꯏ ꯍꯧꯖꯤꯛ ꯁꯦꯇꯨ ꯕꯟꯗ ꯑꯥꯁꯟ ꯇꯧꯒꯅꯤ꯫ ꯈꯣꯡ ꯑꯅꯤ ꯀꯣꯟꯁꯤꯟꯕꯤꯔꯛꯑꯣ, ꯈꯨꯕꯥꯛꯁꯤꯅ ꯍꯛꯆꯥꯡꯒꯤ ꯁꯥꯏꯗ, ꯁꯣꯔ ꯍꯣꯟꯖꯤꯟꯕ ꯃꯇꯝꯗ ꯇꯞꯅ ꯅꯤꯡ ꯑꯃꯗꯤ ꯌꯥꯡꯂꯦꯟꯁꯤ ꯉꯝꯃꯤꯈꯩ ꯊꯥꯡꯒꯠꯄꯤꯔꯛꯑꯣ꯫ ꯄꯣꯖꯤꯁꯟ ꯑꯁꯤꯗ ꯁꯦꯀꯦꯟ 5ꯗꯒꯤꯅ 10 ꯐꯥꯎꯕ ꯂꯩꯕꯤꯌꯨ꯫ ꯑꯗꯨꯒ ꯁꯣꯔ ꯍꯣꯟꯗꯣꯛꯄ ꯃꯇꯝꯗ ꯇꯞꯅ ꯃꯈꯥ꯫ ꯁꯨꯃꯥꯏꯅ ꯔꯥꯎꯟ 3ꯗꯒꯤꯅ 5 ꯐꯥꯎꯕ ꯇꯧꯕ ꯌꯥꯏ꯫ ꯑꯅꯤꯁꯨꯕꯗꯅ ꯑꯔꯙ ꯄꯋꯟ ꯃꯨꯛꯇꯥꯁꯅ, ꯈꯣꯡ ꯑꯅꯤ ꯄꯨꯟꯅ, ꯈꯨꯕꯥꯛꯁꯤꯅ ꯍꯛꯆꯥꯡꯒꯤ ꯁꯥꯏꯗ, ꯈꯣꯡꯅ ꯑꯃ ꯊꯥꯡꯒꯠꯄꯤꯔꯛꯑꯣ, ꯈꯨꯗ ꯀꯣꯟꯁꯤꯟꯕꯤꯔꯣ, ꯈꯨꯠꯁꯥꯁꯤꯡꯁꯤ ꯏꯟꯇꯔꯂꯣꯛ ꯇꯧꯔꯒ ꯈꯨꯒꯤ ꯃꯈꯥꯗ ꯄꯥꯏꯔꯒ ꯇꯞꯅ ꯐꯩꯒꯟꯁꯤ ꯄꯨꯛꯂꯣꯝꯗ ꯁꯨꯃꯥꯏꯅ ꯉꯝꯃꯤꯈꯩ ꯅꯝꯊꯕꯤꯔꯛꯑꯣ꯫ ꯉꯝꯃꯒꯗꯤ ꯈꯣꯡꯗꯣꯟ ꯑꯅꯤꯁꯤ ꯃꯥꯡꯂꯣꯝꯗ ꯁ꯭ꯇ꯭ꯔꯦꯆ ꯇꯧꯕꯤꯌꯨ, ꯅꯨꯡꯉꯥꯏꯇ꯭ꯔꯒꯅ ꯅꯣꯔꯃꯦꯜꯗ ꯑꯗꯨꯝ ꯈꯣꯡꯗꯣꯟꯁꯤꯡꯁꯤ ꯐ꯭ꯔꯤꯗ ꯂꯩꯍꯟꯕꯤꯌꯨ꯫ ꯁꯦꯀꯦꯟ 5-10 ꯂꯩꯔꯕ ꯃꯇꯨꯡꯗ ꯇꯞꯅ ꯈꯣꯡꯁꯤ ꯁꯨꯃꯥꯏꯅ ꯇꯤꯡꯅ ꯊꯥꯡꯒꯠꯄꯤꯔꯛꯑꯣ, ꯑꯗꯨꯒ ꯇꯞꯅ ꯃꯈꯥꯗ ꯄꯨꯊꯕꯤꯔꯛꯄ꯫ ꯆꯞ ꯃꯥꯟꯅꯅ ꯑꯇꯣꯞꯄ ꯁꯥꯏꯗꯀꯤꯁꯨ ꯇꯧꯁꯤ꯫ ꯃꯁꯤꯗ ꯑꯩꯈꯣꯏ ꯈꯣꯡ ꯅꯥꯝꯃꯁꯤ ꯇꯤꯡꯊꯣꯛꯑꯒ ꯇꯧꯕꯗ ꯅꯨꯡꯉꯥꯏꯇ꯭ꯔꯒꯗꯤ ꯈꯣꯡ ꯅꯥꯝꯃꯁꯤ ꯀꯣꯟꯁꯤꯜꯂꯒ ꯇꯧꯒꯦ ꯍꯥꯏꯔꯁꯨ ꯌꯥꯏ꯫ ꯍꯥꯏꯕꯗꯤ ꯈꯣꯡ ꯅꯥꯝꯃ ꯁꯨꯃꯥꯏꯅ ꯍꯥꯟꯅ ꯀꯣꯟꯁꯤꯜꯂꯕ, ꯑꯗꯨꯒ ꯇꯞꯅ ꯑꯇꯣꯞꯄ ꯈꯣꯡꯁꯤ ꯁꯨꯃꯥꯏꯅ ꯍꯥꯏꯒꯠꯄꯤꯔꯛꯑꯣ, ꯆꯞ ꯃꯥꯟꯅꯅ ꯈꯨꯒꯤ ꯃꯈꯥꯗ ꯄꯥꯏꯕꯤꯔꯣ, ꯑꯗꯨꯒ ꯉꯝꯃꯤꯈꯩ ꯐꯩꯒꯟꯁꯤ ꯄꯨꯛꯂꯣꯝꯗ ꯁꯨꯃꯥꯏꯅ ꯅꯝꯊꯕꯤꯔꯛꯎ, ꯑꯗꯨꯒ ꯈꯣꯡꯗꯣꯟꯁꯤꯅ ꯃꯥꯡꯂꯣꯝꯗ ꯁ꯭ꯇ꯭ꯔꯦꯆ ꯇꯧꯕꯤꯔꯣ꯫ ꯁ꯭ꯇ꯭ꯔꯦꯆ ꯇꯧꯕꯗ ꯅꯨꯡꯉꯥꯏꯇ꯭ꯔꯒꯅ ꯈꯣꯡꯗꯣꯟꯁꯤ ꯐ꯭ꯔꯤꯗ ꯑꯗꯨꯝ ꯅꯣꯔꯃꯦꯂꯤ ꯂꯩꯍꯟꯕꯤꯌꯨ꯫ ꯁꯦꯀꯦꯟ 5-10 ꯂꯩꯔꯕ ꯃꯇꯨꯡꯗ ꯈꯣꯡꯁꯤ ꯇꯤꯡꯅ ꯊꯥꯡꯒꯠꯄꯤꯔꯛꯑꯣ, ꯑꯗꯨꯒ ꯇꯞꯅ ꯈꯣꯡꯁꯤ ꯃꯈꯥꯗ ꯄꯨꯊꯕꯤꯔꯛꯑꯣ꯫ ꯃꯈꯜ ꯑꯅꯤꯁꯤꯒꯤ ꯃꯅꯨꯡꯗ ꯏꯁꯥꯅ ꯅꯨꯡꯉꯥꯏꯖꯕ ꯃꯈꯜꯗꯨ ꯑꯣꯏꯅ ꯇꯧꯕꯤꯌꯨ꯫ ꯑꯗꯨꯒ ꯈꯨꯒꯤ ꯃꯈꯥꯗ ꯄꯥꯏꯕꯗ ꯅꯥꯔꯒꯅ ꯐꯩꯒꯟꯗ ꯁꯨꯃꯥꯏꯅ ꯄꯥꯏꯔꯒ ꯐꯩꯒꯟꯁꯤ ꯄꯨꯛꯂꯣꯝꯗ ꯅꯝꯊꯕ, ꯁꯨꯃꯥꯏꯅ ꯆꯞ ꯃꯥꯟꯅꯅ ꯑꯗꯨꯝ ꯇꯧꯕ ꯌꯥꯏ꯫ ꯑꯗꯨ ꯃꯈꯜꯁꯤꯡꯁꯤꯒꯤ ꯃꯅꯨꯡꯗ ꯑꯃ ꯈꯜꯂꯒ ꯔꯥꯎꯟ 3ꯗꯒꯤꯅ 5 ꯐꯥꯎꯕ ꯇꯧꯕꯤꯌꯨ꯫ ꯄ꯭ꯔꯦꯛꯇꯤꯁꯁꯤꯡ ꯑꯁꯤ ꯇꯧꯕ ꯂꯣꯏꯔꯒ ꯉꯥꯏꯍꯥꯛꯇꯪ ꯁꯕꯥꯁꯟꯗ ꯄꯣꯊꯥꯕꯤꯌꯨ꯫ ꯑꯇꯣꯞꯄ ꯑꯃꯅ ꯕꯇꯔꯐ꯭ꯂꯥꯏ ꯇꯧꯕ ꯃꯇꯝꯗ ꯐꯝꯃꯒ ꯇꯧꯕ ꯉꯝꯗ꯭ꯔꯒꯗꯤ ꯁꯨꯃꯥꯏꯅ ꯍꯤꯞꯄꯒ ꯇꯧꯔꯁꯨ ꯌꯥꯏ꯫ ꯈꯨꯠꯀꯤ ꯄꯣꯖꯤꯁꯟꯁꯤ ꯍꯛꯆꯥꯡꯒꯤ ꯁꯥꯏꯗ ꯊꯝꯃꯁꯨ ꯌꯥꯏ, ꯂꯦꯡꯖꯨꯝꯒꯤ ꯃꯄꯥ ꯅꯠꯇ꯭ꯔꯒꯅ ꯀꯣꯛꯀꯤ ꯃꯊꯛꯇ ꯀ꯭ꯔꯣꯁ ꯇꯧꯔꯒ, ꯅꯠꯇ꯭ꯔꯒꯅ ꯈꯨꯠꯁꯥꯁꯤꯡꯁꯤ ꯏꯟꯇꯔꯂꯣꯛ ꯇꯧꯔꯒ ꯈꯨꯕꯥꯛꯁꯤ ꯀꯣꯛꯀꯤ ꯃꯈꯥꯗ ꯊꯝꯕꯤꯔꯣ, ꯑꯗꯨꯒ ꯇꯞꯅ ꯇꯞꯅ ꯕꯇꯔꯐ꯭ꯂꯥꯏꯁꯤ ꯇꯧꯕꯤꯌꯨ꯫ ꯉꯝꯃꯒꯅ ꯃꯥꯒꯤ ꯁ꯭ꯄꯤꯗꯁꯤ ꯈꯤꯇꯪ ꯊꯨꯖꯟꯒꯦ ꯍꯥꯏꯔꯁꯨ ꯏꯁꯥ ꯏꯁꯥꯒꯤ ꯑꯄꯥꯝꯕꯅꯤ꯫ ꯃꯁꯤꯡꯁꯤꯗꯤ ꯏꯁꯥꯅ ꯉꯝꯃꯤꯈꯩ ꯑꯗꯨꯝ ꯇꯧꯕꯤꯌꯨ꯫ ꯆꯞ ꯃꯥꯟꯅꯩ, ꯔꯥꯎꯟ ꯈꯔ ꯇꯧꯔꯕ ꯃꯇꯨꯡꯗ ꯉꯁꯥꯏꯒꯤ ꯑꯩꯈꯣꯏꯅ ꯍꯤꯞ ꯖꯣꯏꯟꯠ ꯈꯤꯇꯪ ꯍꯥꯡꯗꯣꯛꯅꯕ ꯈꯨꯕꯥꯛꯁꯤꯅ ꯐꯩꯒꯟ ꯅꯠꯇ꯭ꯔꯒ ꯈꯨꯗ ꯅꯝꯊꯔꯒ ꯁꯦꯀꯦꯟ 5-10 ꯂꯩꯕꯗꯨ ꯁꯤꯗꯁꯨ ꯑꯗꯨꯝ ꯂꯩꯒꯅꯤ꯫ ꯑꯗꯨꯒ ꯈꯣꯡ ꯑꯅꯤ ꯄꯨꯟꯅ ꯇꯧꯕ ꯉꯝꯗ꯭ꯔꯒꯅ ꯈꯣꯡ ꯅꯥꯝꯃꯁꯤ ꯇꯤꯡꯅ ꯊꯝꯕꯤꯔꯣ, ꯑꯗꯨꯒ ꯆꯞ ꯃꯥꯟꯅꯅ ꯁꯤꯡꯒꯜ ꯂꯦగ్ ꯕꯇꯔꯐ꯭ꯂꯥꯏ ꯇꯧꯕ ꯌꯥꯏ꯫ ꯇꯞꯄ ꯊꯨꯕꯁꯤꯗꯤ ꯏꯁꯥ ꯏꯁꯥꯒꯤ ꯑꯄꯥꯝꯕꯅꯤ꯫ ꯈꯣꯡ ꯅꯥꯝꯃꯒꯤ ꯂꯣꯏꯔꯒ ꯅꯥꯝꯃꯒꯤ ꯑꯃꯨꯛ ꯇꯧꯒꯅꯤ꯫ ꯆꯞ ꯃꯥꯟꯅꯩ, ꯁꯤꯗꯁꯨ ꯔꯥꯎꯟ ꯈꯔ ꯇꯧꯔꯕ ꯃꯇꯨꯡꯗ ꯈꯣꯡꯗꯤ ꯁꯨꯃꯥꯏꯅ ꯐꯥꯛꯇꯣꯛꯑꯒ ꯁꯦꯀꯦꯟ ꯈꯔ ꯂꯩꯕꯤꯌꯨ꯫ ꯑꯔꯣꯏꯕ ꯄ꯭ꯔꯦꯛꯇꯤꯁꯇ ꯑꯥꯅꯟꯗ ꯕꯂꯥꯁꯅ, ꯈꯣꯡ ꯑꯅꯤꯁꯤ ꯊꯥꯡꯒꯠꯄꯤꯔꯛꯑꯣ, ꯈꯨꯗꯣꯝꯕꯤ ꯑꯅꯤꯁꯤ ꯍꯨꯛ ꯁꯦꯝꯃꯒ ꯈꯣꯡꯕꯤꯁꯤꯗ ꯀꯣꯠꯁꯤꯟꯕꯤꯔꯣ, ꯑꯗꯨꯒ ꯇꯞꯅ ꯐꯩꯒꯟꯁꯤ ꯄꯨꯛꯂꯣꯝꯗ ꯅꯝꯊꯕꯤꯔꯛꯑꯣ꯫ ꯄꯣꯖꯤꯁꯟ ꯑꯁꯤꯗ ꯁꯦꯀꯦꯟ 5ꯗꯒꯤꯅ 10 ꯐꯥꯎꯕ ꯂꯩꯕꯤꯌꯨ꯫ ꯁꯨꯃꯥꯏꯅ ꯔꯥꯎꯟ 2-3 ꯇꯧꯕ ꯌꯥꯏ꯫ ꯈꯣꯡꯕꯤꯗ ꯀꯣꯠꯁꯤꯜꯂꯒ ꯅꯝꯊꯕꯁꯤ ꯅꯨꯡꯉꯥꯏꯇꯦ ꯍꯥꯏꯔꯒꯅ ꯈꯨꯕꯥꯛꯁꯤꯅ ꯈꯣꯡꯄꯥꯛꯁꯤ ꯄꯥꯏꯕꯤꯔꯣ, ꯑꯗꯨꯒ ꯇꯞꯅ ꯐꯩꯒꯟꯁꯤ ꯄꯨꯛꯂꯣꯝꯗ ꯅꯝꯊꯔꯒ ꯁꯦꯀꯦꯟ ꯈꯔ ꯂꯩꯕꯤꯌꯨ꯫ ꯁꯤꯅ ꯑꯥꯅꯟꯗ ꯕꯂꯥꯁꯅ꯫ ꯄ꯭ꯔꯦꯛꯇꯤꯁꯁꯤꯡ ꯑꯁꯤ ꯅꯨꯡꯇꯤꯒꯤ ꯇꯧꯕꯤꯌꯨ, ꯑꯌꯨꯛ ꯑꯃ ꯅꯨꯃꯤꯗꯥꯡ ꯑꯃ, ꯉꯝꯗ꯭ꯔꯒꯅ ꯅꯣꯡꯃꯗ ꯑꯃꯨꯛꯂꯛꯇꯤ ꯀꯝꯄꯜꯁꯔꯤ ꯑꯣꯏꯅ ꯇꯧꯕꯤꯌꯨ꯫